ꯀꯩꯅꯣ ꯃꯁꯛꯇꯣ ꯑꯗꯨꯃꯥꯏꯅ ꯁꯨꯒꯠꯂꯤꯗꯣ? ꯇꯧꯅꯨ ꯍꯥꯏꯔꯝꯕꯗꯨꯗ ꯑꯗꯨꯝ ꯇꯧꯔꯤꯅꯦ ꯚꯤꯗꯤꯑꯣ꯫ ꯃꯟꯗ꯭ꯔꯥ ꯇꯧꯗꯣꯔꯤ ꯉꯁꯤꯗꯤꯀꯣ ꯃꯌꯥꯝ꯫ ꯁꯤ ꯂꯧꯈꯠꯂꯨꯅꯦ꯫ ꯁꯤ ꯂꯧꯈꯠꯂꯨ꯫ ꯑꯩ ꯌꯥꯝ ꯆꯦ ꯑꯃ, ꯆꯦ ꯑꯃ ꯄꯨꯔꯛꯎꯕ꯫ ꯀꯞꯄꯒ ꯃꯨꯊꯠꯂꯨ꯫ ꯏꯕꯥ, ꯏꯕꯥ꯫ ꯁꯤ ꯂꯣꯏꯁꯟꯗ꯭ꯔꯤ꯫ ꯑꯗꯨ ꯀꯩ ꯄꯣꯠꯅꯣ? ꯃꯔꯣꯏ, ꯃꯔꯣꯏ꯫ ꯑꯗꯨ ꯁꯤ ꯃꯆꯨꯅꯤ꯫ ꯑꯗꯨꯒ ꯆꯪꯒꯅꯤꯗ꯫ ꯑꯗꯨꯏ ꯆꯦ, ꯑꯗꯨꯏ ꯆꯦꯗꯣ ꯄꯨꯔꯛꯑꯣ, ꯉꯥ ꯃꯊꯤ ꯆꯠꯄꯅꯤ꯫ ꯃꯃꯥ, ꯃꯃꯥ, ꯁꯤ ꯀꯩꯅꯣꯁꯦ? ꯉꯥ, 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 ꯉꯥ ꯃꯆꯥ꯫ ꯃꯅꯥꯇꯣꯟ ꯌꯥꯝ ꯉꯥꯡꯉꯦ꯫ ꯃꯃꯥ, ꯁꯤ ꯀꯔꯤ ꯉꯥꯅꯣ ꯈꯪꯗꯦ꯫ ꯉꯥ ꯃꯆꯥ, ꯃꯆꯥ, ꯉꯥ ꯃꯆꯥ꯫ ꯑꯆꯧꯕꯁꯦ꯫ ꯀꯩꯅꯣ, ꯅꯨꯡꯗꯣ ꯂꯥꯏꯔꯦꯝꯕꯤ ꯂꯦꯞꯅꯕ, ꯅꯨꯡꯗꯣ ꯂꯥꯏꯔꯦꯝꯕꯤ ꯂꯦꯞꯅꯕ ꯀꯩꯅꯣꯗ꯫ ꯏꯒꯥꯁꯦ ꯐꯖꯅ ꯑꯣꯠꯈ꯭ꯔꯦ꯫ ꯃꯥꯒꯤ ꯁꯪꯒꯣꯝ ꯈ꯭ꯔꯤꯁꯦ꯫ ꯁꯪꯒꯣꯝ ꯈ꯭ꯔꯤ ꯍꯥꯟꯅ ꯊꯣꯡꯉꯦꯕꯀꯣ꯫ ꯑꯗꯨꯅ ꯉꯥ ꯉꯥꯏꯅꯔꯤꯉꯩꯗꯅꯦ ꯁꯪꯒꯣꯝ ꯈ꯭ꯔꯤ ꯍꯥꯟꯅ ꯊꯥꯡꯒꯠꯂꯦꯕ꯫ ꯃꯥꯕꯨ ꯂꯦꯞꯄꯕ ꯃꯥꯅꯤ ꯅꯣꯡꯁꯦ ꯍꯦꯛꯇ ꯈꯥꯝꯒꯦ꯫ ꯑꯣꯏꯗꯤ ꯀꯟꯗꯤ ꯀꯟꯕꯅꯤꯅꯦ꯫ ꯁꯤ ꯅꯨꯡꯗꯣ ꯂꯥꯏꯔꯦꯝꯕꯤꯁꯦ ꯃꯒꯨꯟ ꯌꯥꯝ ꯇꯥꯔꯦ ꯉꯁꯥꯏꯗꯩ ꯑꯩꯅ ꯂꯦꯞꯄꯅꯤ꯫ ꯍꯣꯏ꯫ ꯃꯦꯝ, ꯉꯥꯈꯥ ꯑꯃ ꯊꯣꯡꯉꯅꯤꯀꯣ, ꯑꯗꯩꯗꯤ ꯕꯥꯎ ꯑꯃ ꯊꯣꯡꯉꯅꯤ꯫ ꯉꯥꯈꯥꯁꯦ ꯇꯨꯔꯦꯟ ꯉꯥꯅꯤꯗꯣ, ꯆꯦꯛꯂꯥꯎꯕꯤ ꯎꯔꯕ? ꯆꯦꯛꯂꯥꯎꯕꯤ ꯍꯥꯏꯗꯣ꯫ ꯑꯁꯤ ꯈꯔ ꯑꯃ ꯊꯣꯡꯉꯅꯤꯀꯣ, ꯌꯥꯝꯗꯦꯕ, ꯃꯤꯀꯣ, ꯃꯤ 25ꯃꯨꯛꯇꯅꯤ꯫ ꯑꯗꯨꯅ ꯁꯤ ꯉꯥꯈꯥꯁꯤꯃ ꯊꯣꯡꯉꯅꯤ, ꯑꯗꯩꯗꯤ ꯕꯥꯎ ꯑꯃ ꯊꯣꯡꯉꯅꯤ, ꯍꯋꯥꯏ ꯑꯃ, ꯑꯗꯩꯗꯤ ꯉꯧꯊꯣꯡ ꯑꯃ ꯇꯧꯔꯅꯤ, ꯁꯪꯒꯣꯝ ꯈꯤ ꯈꯔ ꯍꯧꯔꯦ꯫ ꯁꯤ ꯀꯩ ꯉꯥꯅꯣ ꯁꯤꯕꯨ? ꯁꯤ ꯈꯥꯃꯦꯟ ꯑꯁꯤꯟꯕꯤꯒ ꯊꯣꯡꯗꯣꯏꯕ꯫ ꯁꯤꯁꯦ ꯑꯝꯐꯥꯎ ꯈꯥꯗꯦꯕꯀꯣ ꯁꯤ ꯉꯥꯁꯦ꯫ ꯑꯁꯤꯒ ꯕꯥꯎ ꯂꯩꯔꯦ꯫ ꯕꯥꯎ ꯑꯣꯏꯅ ꯊꯣꯡꯉꯅꯤ꯫ ꯑꯗꯩꯗꯤ ꯁꯤꯅ ꯈꯥꯃꯦꯟ ꯑꯁꯤꯟꯕꯤꯒ ꯊꯣꯡꯉꯅꯤꯀꯣ꯫ ꯑꯗꯩꯗꯤ ꯁꯤꯗ ꯈꯥꯃꯦꯟ ꯑꯁꯤꯟꯕꯤ ꯂꯩꯔꯦ꯫ ꯁꯤꯅ ꯉꯧꯊꯣꯡ ꯑꯃ ꯇꯧꯔꯅꯤ꯫ ꯑꯁꯤ ꯑꯗꯨ ꯊꯥꯎꯒꯤ ꯉꯧꯊꯣꯡꯗ ꯍꯥꯞꯅꯕ꯫ ꯃꯁꯤ ꯀꯩꯅꯣ ꯁꯦ, ꯋꯥꯏꯠ ꯀꯂꯔꯁꯦ? ꯋꯥꯏꯠ ꯀꯂꯔꯗꯣ ꯉꯥꯒꯤ ꯕꯦꯂꯨꯟ꯫ ꯁꯤꯡꯖꯨ ꯑꯃ ꯁꯨꯔꯅꯤ꯫ ꯑꯗ ꯃꯅꯥ ꯃꯁꯤꯡ ꯈꯔ ꯁꯦꯝꯅ ꯂꯩꯔꯦ꯫ ꯑꯁꯤ ꯍꯦꯛ ꯆꯥꯔ ꯌꯥꯒꯗ꯭ꯔꯥ? ꯂꯣꯏ ꯇꯩꯁꯜꯂꯦ꯫ ꯃꯨ ꯂꯩꯔꯦ꯫ ꯁꯪꯒꯣꯝ ꯘꯤ ꯍꯧꯅ ꯂꯣꯏꯔꯦ ꯇꯨ꯫ ꯀꯣ? ꯉꯥ ꯉꯧꯗ꯭ꯔꯤ꯫ ꯑꯩꯒꯥ ꯍꯣꯏꯅ ꯊꯣꯡꯕꯅ ꯍꯥꯎꯕ ꯍꯦꯟꯕꯅꯤꯀꯣ꯫ ꯃꯣꯏꯅ ꯊꯣꯡꯕ ꯈꯨꯊꯣꯡꯁꯦꯀꯣ, ꯑꯩꯈꯣꯏꯅ ꯊꯣꯡꯕꯒ ꯃꯥꯟꯅꯗꯕꯅꯤ꯫ ꯊꯨꯝ ꯊꯥꯎ ꯈꯪꯗꯦ, ꯌꯥꯝꯅ ꯇꯧꯕ꯭ꯔꯥ ꯅꯠꯇ꯭ꯔꯒ ꯀꯔꯤꯒꯤꯅꯣ ꯈꯪꯗꯦꯀꯣ꯫ ꯍꯥꯎꯏ ꯅꯠꯇ꯭ꯔꯥ ꯃꯣꯏꯅ ꯊꯣꯡꯕꯁꯤꯡꯁꯦ? ꯊꯣꯡꯅꯤ ꯉꯧꯔꯤꯁꯦ ꯍꯧꯖꯤꯛꯀꯣ꯫ ꯑꯗꯩꯗꯤ ꯉꯥ ꯊꯣꯡꯕꯁꯤꯗꯤ ꯀꯩꯁꯨꯝ ꯍꯥꯞꯇ꯭ꯔꯤ ꯃꯥꯜꯂꯦ, ꯃꯥ ꯉꯧꯁꯣꯛ ꯉꯧꯅ ꯂꯩꯔꯤ꯫ ꯑꯁꯤꯅ ꯉꯥꯈꯥ ꯊꯣꯡꯕ ꯑꯃꯅꯤ꯫ ꯉꯁꯥꯏꯒꯤ ꯉꯥꯈꯥꯗꯣ, ꯑꯩꯅ ꯎꯠꯄꯗꯣ, ꯑꯗꯨ ꯉꯥꯈꯥ ꯊꯣꯡꯕꯗꯨꯅꯤ ꯁꯤꯁꯦ꯫ ꯐꯖꯅ ꯁꯧꯈ꯭ꯔꯦ ꯉꯥꯈꯥ ꯊꯣꯡꯕꯁꯤꯃꯗꯤ꯫ ꯍꯥꯎꯔꯅꯤ ꯉꯥꯈꯥ ꯊꯣꯡꯕꯁꯤꯁꯨ꯫ ꯉꯧꯊꯣꯡꯁꯨ ꯉꯧꯕ ꯂꯣꯏꯔꯦ꯫ ꯃꯣꯏ ꯉꯧ ꯂꯣꯏꯔꯒꯀꯣ, ꯃꯔꯣꯏ ꯃꯔꯥꯡꯁꯦ ꯀꯣꯟꯅ, ꯃꯔꯣꯏꯁꯦ ꯀꯣꯟꯅ ꯍꯥꯞꯄꯤ ꯅꯠꯇ꯭ꯔꯥ? ꯑꯗꯨꯅ ꯍꯥꯎꯔꯤꯔꯥ ꯈꯪꯗꯦ ꯃꯣꯏꯒꯤꯁꯦ꯫ ꯑꯁ, ꯉꯥ ꯊꯣꯡꯕꯒꯤ ꯃꯍꯤꯁꯤꯗꯤ ꯃꯆꯨ ꯐꯖꯔꯦ꯫ ꯉꯥꯁꯨ ꯕꯥꯎ ꯊꯣꯡꯕꯗꯨꯅꯤꯀꯣ ꯁꯤꯒꯤ ꯉꯥ ꯊꯣꯡꯕ ꯃꯍꯤꯁꯤꯅ꯫ ꯉꯥꯗꯤ ꯂꯧꯈꯠꯇ꯭ꯔꯤꯑꯕꯀꯣ꯫ ꯍꯥꯎꯒꯗꯕ ꯃꯥꯜꯂꯦ꯫ ꯆꯥꯛ ꯅꯨꯡꯁꯨ ꯈꯥꯏꯗꯣꯛꯅ ꯂꯣꯏꯔꯦ꯫ ꯂꯣꯏꯁꯤꯜꯂꯛꯑꯦꯗ꯫ ꯍꯧꯖꯤꯛ ꯀꯩꯅꯣꯇꯪ ꯉꯥꯏꯔꯦ꯫ ꯉꯥ ꯈꯣꯠꯇꯣꯛꯈꯤꯗꯣꯔꯦ꯫ ꯍꯥꯟꯅ ꯉꯥꯁꯦ ꯈꯣꯠꯇꯣꯛꯑꯒꯗꯤ ꯅꯣꯏ ꯌꯦꯡꯕꯗꯁꯨ ꯅꯨꯡꯉꯥꯏꯗꯅ꯫ ꯉꯥꯁꯦ ꯍꯤꯟꯖꯥꯡꯁꯦ ꯃꯆꯨ ꯐꯖꯗ꯭ꯔꯥꯀꯣ ꯃꯌꯥꯝ? ꯍꯥꯎꯅꯤ꯫ ꯑꯍꯥꯟꯕꯗ ꯃꯥ ꯉꯥꯁꯤꯗꯤ ꯍꯥꯟꯅ ꯈꯣꯠꯇꯣꯛꯇꯣꯔꯦ, ꯅꯠꯇ꯭ꯔꯒꯗꯤ ꯍꯣꯔꯦꯟ ꯌꯦꯡꯕ ꯅꯨꯡꯉꯥꯏꯔꯣꯏ꯫ ꯉꯥ ꯍꯥꯟꯅ ꯑꯗꯩꯗꯤ ꯉꯁꯥꯏꯒꯤ ꯉꯥꯈꯥ ꯊꯣꯡꯕꯗꯣ, ꯃꯍꯤ ꯉꯥꯈꯥ ꯊꯣꯡꯕꯗꯨꯒꯤ ꯁꯤꯒ ꯂꯩꯔꯦ꯫ ꯑꯗꯩꯗꯤ ꯑꯁꯤꯅ ꯉꯥ ꯑꯆꯧꯕꯗꯣ, ꯕꯥꯎꯗꯣ, ꯑꯗꯨꯒꯤ ꯃꯍꯤ ꯃꯅꯥꯏꯁꯤꯒ ꯂꯩꯔꯦ꯫ ꯉꯥꯗꯤ ꯇꯣꯉꯥꯟꯅ ꯑꯗꯨꯝ ꯂꯧꯊꯣꯛꯅ ꯊꯝꯃꯦꯕ꯫ ꯑꯗꯣ ꯁꯤꯡꯖꯨ ꯑꯥꯗ ꯅꯨꯡꯁꯥꯗ ꯁꯤꯡꯖꯨ ꯐꯧꯔꯤ, ꯍꯣꯔꯦꯟ ꯆꯥꯕꯗ ꯍꯣꯔꯦꯟ ꯅꯨꯡꯉꯥꯏꯅꯕꯅꯦꯅ꯫ ꯑꯁꯦ ꯉꯥꯁꯤꯒ ꯂꯧꯊꯣꯛꯅ ꯊꯝꯃꯦ꯫ ꯑꯗꯩꯗꯤ ꯁꯤꯒꯅ ꯃꯣꯁꯣꯔꯤ ꯊꯣꯡꯉꯒ, ꯃꯣꯁꯣꯔꯤꯒꯅꯦ ꯉꯥ ꯃꯀꯣꯛ ꯃꯔꯨꯗꯣ ꯑꯗꯨꯒ ꯄꯨꯟꯅ ꯊꯣꯡꯕ꯫ ꯁꯤꯒ ꯃꯣꯁꯣꯔꯤ ꯊꯣꯡꯕ ꯂꯩꯔꯦ꯫ ꯌꯥꯔꯦ, ꯄꯤꯖꯕ꯫ ꯑꯩꯒꯤ ꯆꯦꯅꯦꯜꯁꯦ ꯅꯧꯅ ꯊꯦꯡꯅꯕꯤꯕ ꯑꯣꯏꯔꯒꯗꯤ ꯁꯕꯁꯀ꯭ꯔꯥꯏꯕ ꯍꯥꯟꯅ ꯇꯧꯁꯟꯕꯤꯔꯣ, ꯑꯗꯨꯒ ꯂꯥꯏꯛꯁꯨ ꯇꯧꯕꯤꯔꯣ꯫ ꯑꯗꯣ ꯃꯌꯥꯝ, ꯉꯁꯤꯒꯤꯗꯤ ꯁꯤꯒ ꯂꯣꯏꯁꯤꯜꯂꯒꯦ꯫ ꯑꯗꯣ ꯅꯨꯡꯉꯥꯏ ꯅꯨꯡꯉꯥꯏꯕ ꯚꯤꯗꯤꯑꯣꯁꯨ ꯃꯌꯥꯝꯒꯤ ꯃꯐꯝꯗ ꯎꯠꯆꯅꯕ ꯍꯣꯠꯅꯒꯦ꯫ ꯑꯗꯣ ꯃꯌꯥꯝꯅꯁꯨ ꯑꯩꯕꯨ ꯁꯞꯄꯣꯔꯠ ꯇꯧꯕꯤꯌꯨꯀꯣ꯫ ꯃꯌꯥꯝꯒꯤꯁꯨ ꯃꯇꯦꯡ ꯄꯥꯡꯅꯕ ꯉꯝꯅꯕ ꯍꯣꯠꯅꯖꯒꯦ꯫ ꯑꯗꯣ ꯃꯌꯥꯝ, ꯉꯁꯤꯒꯤꯗꯤꯀꯣ ꯑꯩ ꯁꯤꯒ ꯑꯗꯨꯝ ꯂꯣꯏꯁꯤꯜꯂꯒꯦꯀꯣ꯫ ꯆꯥꯕ ꯈꯣꯠꯄꯒꯤꯗꯨꯗꯤ ꯑꯩ ꯅꯝꯗ꯭ꯔꯦꯕꯀꯣ꯫ ꯑꯗꯨꯑꯣꯏꯗꯤ ꯂꯣꯏꯁꯤꯜꯂꯒꯦꯀꯣ ꯃꯌꯥꯝ꯫ ꯕꯥꯏ ꯕꯥꯏ꯫ Thank you for watching the video.